कालै नुपासी मफम असिदा वाखल मांगलगा अदुम लैजरसनु कैमीगी फुरित्तु चेक्सिन्न पायु नसा अदुबु इहिंग न हिंग मरसिदा थोइनो न चाइना खांगदना लैगदब सरुकबुदी कोक हेक सिजग्रो याद्रुन हे नंगबो यंबुंग न खामै फबनि नंग नत्रदि नंग असा न थुवाइदो नंग मांगदोंगे नंग ताचौ ताचौ से मितो पांगो ताचौ ताचौ पांथोइबा वागनो ताचौ नंग करिसु तौरोय काउलेनगी मखुत्तगी इपन कैमीगी फिजोल अदु यामना थुना मुलहौद्रबदी नोंगान खिबना हानबा तारे करिगुंबा नोंगान खिबना हानख्रबदी इपन कैमी ताइबंग मिरम लेन असिदा अमुक हलकपा याररो पांथोइबा नंग मफम सिदगी चटख्रो चल मिफत्त कौलेना नंगबु अमुक उख्रबदी नंगी थवाई सोइदन लौख्रगनी चटलो पांथोइबा नंग चटख्रो पांथोइबा यमंग तु मसिगी नुपासिसु सिरमद्रि यमंग इया नाथोकहनखिनु कालै मखोय अनिमक्की थवाई लौ कालै मखोयसे नाथोकहनखिनु नोंग सुंगान थोरकले अइना पांथोइबदा थारंबा मतमसु लोइसिलकले लाइनिंग थौ सोरारेनगी थौजाल याउदना हौजिकति अइ अमुक हन्ना मालेमदा कुंबसु याररोय अइगी लैजबी पांगल थौना सिजिनदुना येकनबा सिंगा थेंगनरुरो हाइना थारकलबा अइना करमना इपा इबुंगोगी मनाक्ता अमुक हाइजरुगनी कैमी ऐसे पांगदबा हाइबदु ओइरे पांथोइबा अइ खांगी नंग हौजिक खुदोंग थीबदा सोइदना तारमलगनी अइना मालेमदा कुमलक्तुना नंगी मतेंग पांगबसु ngamdre करिनो अइना तौगदबसे मरुक कैमी थरिक ममा मचादु हौजिक कदाइदा लेरमगनी इसादो मसक यामना उनिंगले मरुप थरिक ममा मचा तेक्ता काइदना मालेमदा यौरमलगनी मखोय ममा मचागिदी करिसु वारुरगनु मरुप अइगी साबु यामना उनिंगलकले इसाना चलमदाइदा अइबु कुइना लेरकनु युमदा थुना हलउ हारंबदो मपाइना करमना खांगदुना लेरसिगे अदुगा मरुप अइखोइदी करंबा मतमदा मालेमदा अमुक हनगनी हौजिक अइखोइ चटपा मतम ओइद्रिबरा मरुप मफम असी
ꯑꯩꯅ ꯅꯪꯉꯣꯟꯗ ꯀꯔꯝꯅ ꯐꯣꯡꯗꯣꯛꯂꯁꯤꯒꯦ? ꯃꯔꯨꯞ ꯀꯩꯃꯤ, ꯀꯔꯤ ꯋꯥꯐꯝ ꯑꯣꯏꯔꯕꯅꯣ? ꯆꯤꯡꯅꯕ ꯂꯩꯇꯅ ꯍꯦꯛꯇ ꯍꯥꯏꯕꯤꯌꯨ꯫ ꯃꯔꯨꯞ, ꯅꯍꯥꯛ ꯃꯥꯂꯦꯝꯗ ꯍꯥꯟꯅꯒꯤ ꯃꯇꯧꯒꯨꯝ ꯑꯃꯨꯛ ꯍꯤꯡꯗꯨꯅ ꯂꯩꯕ ꯌꯥꯔꯔꯣꯏ꯫ ꯍꯥ? ꯀꯔꯤ ꯍꯥꯏꯕ ꯃꯔꯨꯞ? ꯏꯆꯥ ꯎꯅꯅꯤꯡꯕꯅ ꯉꯥꯎꯔꯕ ꯃꯄꯥ ꯑꯩꯉꯣꯟꯗ ꯇꯥꯛꯄꯤꯔꯤꯕ ꯋꯥꯐꯝ ꯑꯗꯨꯕꯨ ꯀꯔꯤꯅꯣ? ꯏꯆꯥꯅ ꯄꯥꯕ ꯌꯨꯝꯗ ꯊꯨꯅ ꯍꯜꯂꯛꯎꯀꯣ ꯍꯥꯏꯔꯝꯕꯗꯣ ꯏꯆꯥ ꯎꯅꯕ ꯐꯪꯗꯅ ꯂꯥꯏꯔꯩꯕꯥꯛ ꯑꯁꯤꯗ ꯀꯛꯉꯥꯎꯅꯗꯨꯅ ꯑꯗꯨꯃꯛ ꯂꯩꯔꯒꯗ꯭ꯔꯥ? ꯍꯥꯏꯕꯤꯌꯨ ꯃꯔꯨꯞ, ꯀꯔꯤ ꯃꯔꯝꯒꯤ ꯃꯍꯧꯁꯥꯒꯨꯝ ꯑꯩꯒꯤ ꯅꯨꯄꯤꯒ ꯏꯆꯥꯒ ꯄꯨꯟꯅ ꯂꯩꯃꯤꯟꯅꯕ ꯐꯪꯂꯣꯏꯗꯧꯔꯤꯕꯅꯣ? ꯃꯔꯨꯞ, ꯅꯍꯥꯛ ꯈꯛꯇ ꯅꯠꯇꯦ, ꯑꯩꯁꯨ ꯃꯥꯂꯦꯝ ꯂꯩꯃꯥꯏ ꯊꯛꯇ ꯍꯟꯕ ꯉꯝꯂꯣꯏꯗꯧꯔꯤ꯫ ꯀꯝꯗꯧꯅ ꯃꯥꯂꯦꯝꯗ ꯍꯟꯕ ꯉꯝꯂꯣꯏꯗꯧꯔꯤꯕꯅꯣ ꯃꯔꯨꯞ? ꯑꯁꯦꯡꯕ ꯋꯥꯐꯝꯗꯨ ꯑꯃꯨꯛꯇ ꯍꯥꯏꯕꯤꯌꯨꯅꯦ꯫ ꯐꯔꯦ ꯃꯔꯨꯞ, ꯅꯍꯥꯛꯅ ꯈꯪꯅꯤꯡꯂꯕꯅꯤꯅ ꯑꯩ ꯍꯥꯏꯔꯒꯦ꯫ ꯃꯥꯂꯦꯝ ꯂꯩꯃꯥꯏ ꯊꯛꯇ ꯂꯩꯍꯧꯕ ꯅꯪꯒꯤ ꯊꯋꯥꯏ ꯌꯥꯎꯗ꯭ꯔꯕ ꯍꯛꯆꯥꯡ ꯄꯣꯂꯥꯡꯗꯨ ꯎꯃꯪꯗ ꯂꯩꯕ ꯁꯥꯍꯤꯡ ꯆꯥꯕ ꯁꯥꯁꯤꯡꯅ ꯃꯥꯡꯍꯟꯈ꯭ꯔꯦ꯫ ꯃꯔꯝ ꯑꯁꯤꯅ ꯅꯍꯥꯛ ꯍꯥꯟꯅꯒꯨꯝꯅ ꯃꯥꯂꯦꯝꯗ ꯂꯩꯕ ꯌꯥꯔꯔꯣꯏ ꯃꯔꯨꯞ꯫ ꯃꯔꯨꯞ, ꯑꯩꯒꯤꯗꯤ ꯃꯔꯨꯞꯇ ꯍꯥꯏꯖꯕ ꯅꯠꯇꯅ ꯑꯇꯩ ꯂꯝꯕꯤ ꯂꯩꯇꯦ꯫ ꯆꯥꯟꯕꯤꯗꯨꯅ ꯑꯩꯒꯤ ꯃꯇꯦꯡ ꯑꯃꯨꯛꯇ ꯇꯧꯕꯤꯌꯨ꯫ ꯅꯨꯡꯁꯤꯔꯕ ꯑꯩꯒꯤ ꯏꯆꯥꯒ ꯑꯩꯒꯤ ꯅꯨꯄꯤꯒ ꯑꯃꯨꯛꯇ ꯎꯅꯖꯒꯦ ꯃꯔꯨꯞ꯫ ꯃꯔꯨꯞ, ꯅꯪꯅ ꯊꯔꯤꯛ ꯃꯃꯥ ꯃꯆꯥꯕꯨ ꯌꯥꯝꯅ ꯎꯅꯤꯡꯂꯦ ꯍꯥꯏꯔꯕꯅꯤꯅ ꯂꯥꯛꯑꯣ, ꯃꯥꯂꯦꯝꯗ ꯀꯨꯝꯂꯨꯔꯁꯤ꯫ ꯅꯔꯤꯜ ꯀꯌꯥꯝ ꯂꯩꯕ ꯃꯤꯅꯣ ꯅꯪ ꯈꯪꯒꯅꯤ ꯉꯁꯤꯗꯤ꯫ 이야! ꯀꯥꯞꯊꯠꯂꯨ ꯌꯥꯝꯕꯨꯡ, ꯀꯥꯞꯊꯠꯂꯨ! ꯈꯪꯕ꯭ꯔꯗꯣ, ꯍꯧꯖꯤꯛꯇꯤ ꯆꯦꯟꯕ ꯉꯝꯕ꯭ꯔꯥ ꯌꯦꯡꯒꯦ꯫ ꯅꯈꯣꯏ ꯑꯅꯤꯒꯤ ꯈꯟꯕꯗ ꯑꯩ ꯇꯁꯦꯡꯅ ꯅꯨꯡꯉꯥꯏꯕꯤꯗꯦ ꯍꯥ? ꯀꯩꯗꯧꯕꯒꯤ ꯑꯩꯈꯣꯏꯗ ꯈꯟꯅꯕ ꯍꯧꯔꯛꯂꯤꯕꯅꯣ? ꯍꯧꯖꯤꯛꯇꯤ ꯅꯣꯏ ꯐꯖꯔꯦꯗꯅ ꯅꯣꯏ꯫ ꯃꯔꯥꯜ ꯂꯩꯖꯗ꯭ꯔꯕ ꯏꯃꯨꯡ ꯃꯅꯨꯡꯗꯨ ꯅꯈꯣꯏꯅ ꯇꯨꯝꯅꯕ ꯍꯥꯠꯈꯤꯕ ꯅꯠꯇ꯭ꯔꯥ? ꯑꯗꯨꯒ ꯑꯩꯈꯣꯏꯗ ꯏꯔꯥꯜꯒꯁꯨ ꯁꯤꯕ ꯁꯥꯔꯤ꯫ ꯀꯥꯎꯂꯦꯟ, ꯅꯈꯣꯏꯁꯤꯕꯨ ꯃꯥꯂꯦꯝꯁꯤꯗ ꯇꯥꯏꯕꯪ ꯃꯤ ꯑꯣꯏꯅ ꯀꯩꯗꯧꯕꯒꯤ ꯄꯣꯛꯂꯝꯂꯤꯕꯅꯣ? ꯅꯈꯣꯏꯗꯤ ꯃꯤꯔꯛꯇ ꯂꯩꯒꯗꯕ ꯅꯠꯇꯦ, ꯎꯃꯪꯗ ꯁꯥ ꯑꯣꯏꯅ ꯂꯩꯒꯗꯕꯅꯤ꯫ ꯁꯤꯔꯝꯗꯥꯏꯗ ꯍꯨꯏꯅ ꯈꯣꯡꯕꯅꯤ ꯍꯥꯏꯅ ꯈꯟꯗꯣꯛꯂꯒꯦ꯫ ꯈꯣꯡꯉꯨ, ꯁꯤꯔꯝꯗꯥꯏꯁꯤꯗ ꯄꯦꯟꯅꯕ ꯈꯣꯡꯉꯨ꯫ ꯄꯥꯟꯊꯣꯏꯕ, ꯅꯪ ꯏꯄꯟ ꯀꯩꯃꯤꯒꯤ ꯐꯤꯖꯣꯜ ꯑꯁꯤ ꯄꯨꯔꯒ ꯆꯦꯟꯈ꯭ꯔꯣ꯫ ꯃꯈꯣꯏ ꯑꯁꯤ ꯑꯩꯒ ꯄꯥꯟꯅꯍꯧꯔꯒꯦ꯫ ꯆꯠꯂꯣ ꯄꯥꯟꯊꯣꯏꯕ! ꯌꯥꯝꯕꯨꯡ, ꯀꯩꯃꯤꯒꯤ ꯐꯤꯖꯣꯜ ꯄꯨꯗꯨꯅ ꯆꯠꯈ꯭ꯔꯦ ꯌꯥꯝꯕꯨꯡ꯫ 이야, 강근이도. ꯅꯪꯗꯗꯤ ꯍꯥꯠꯂꯒꯦ, ꯅꯪꯗꯗꯤ ꯍꯥꯠꯂꯒꯦ. 아유.
ꯑꯩꯒꯤ ꯈꯨꯠꯇꯒꯤ ꯅꯥꯟꯊꯣꯛꯂꯕꯁꯨ ꯍꯧꯖꯤꯛꯇꯤ ꯅꯊ꯭ꯋꯥꯏ ꯑꯗꯨꯝ ꯃꯥꯡꯂꯦꯗꯣ Ima, Imagi bema, Ima, ꯑꯩꯈꯣꯏ ꯌꯨꯝꯒꯤ ꯁꯨꯃꯥꯡꯁꯤꯗ ꯀꯩꯗꯧꯔꯤꯅꯣ? ꯀꯩꯒꯤꯅꯣ ꯐꯤ ꯑꯉꯧꯕꯒ ꯂꯩꯔꯤꯁꯤꯕꯣ? imagi bema, imasu haifam khangde. Ima ichana yumgi sumangsida phi angauba tharaga hiplamlise. Karigino haiba imasu khangde. Ima, ipan kay misu mafamsida kamdawna hiplaga layramino? Ipan kay misi kadawrjano Ima? Ibung kay mi. Ima, ꯑꯩꯈꯣꯏ ipan kay misi kadawrjano? Imagi bema, ima kari haigadabano khangde. Ibung kay mi se thawai yaudraba haksangum tumina laikre. Ima, ꯑꯩꯈꯣꯏ ꯁꯤ ꯀꯩꯗꯧꯔꯒꯦ Ima? ꯑꯩꯈꯣꯏ ꯄꯥꯕꯅ ꯀꯗꯥꯏꯗ ꯆꯠꯈ꯭ꯔꯒꯦ Ima? Imagi bema, imasu wakal amata thoktre. Ningsingba amata ngamdrene. ꯃꯔꯨꯞ ꯀꯩꯃꯤ ꯑꯩꯒꯤ ꯏꯁꯥꯒ ꯑꯩꯒꯤ ꯅꯨꯄꯤꯒ ꯑꯃꯨꯛꯇ ꯎꯅꯖꯒꯦ ꯑꯩꯕꯨ ꯑꯃꯨꯛꯇ ꯅꯨꯡꯁꯤꯕꯤꯌꯨ ꯃꯔꯨꯞ ꯃꯔꯥꯏꯕꯛ ꯊꯤꯔꯕ ꯑꯩꯒꯤ ꯏꯆꯥꯅꯤ ꯂꯩꯇ ꯂꯥꯏꯔꯅ ꯀꯟꯃꯟꯕꯅ ꯃꯄꯥ ꯑꯩꯒ ꯅꯣꯡꯃꯇ ꯍꯔꯥꯎ ꯍꯔꯥꯎ ꯂꯩꯃꯤꯟꯅꯕ ꯐꯪꯈꯤꯗ꯭ꯔꯕ ꯏꯆꯥꯅꯤ ꯃꯍꯥꯛꯇ ꯅꯠꯇꯦ ꯊꯔꯤꯛꯀꯤ ꯃꯃꯥꯁꯨ ꯃꯔꯥꯏꯕꯛ ꯊꯤꯔꯕꯤꯅꯤ ꯑꯩꯅ ꯇꯥꯏꯕꯪꯄꯥꯟꯗ ꯍꯤꯡꯂꯤꯉꯩ ꯃꯇꯝꯗ ꯅꯣꯡꯃꯇ ꯍꯔꯥꯎ ꯍꯔꯥꯎꯅ ꯏꯄꯥ ꯏꯆꯥ ꯄꯨꯛ ꯊꯟꯅ ꯆꯥꯃꯤꯟꯅꯕ ꯐꯪꯈꯤꯗ꯭ꯔꯕꯅꯤ ꯅꯤꯡꯉꯝꯗꯕ ꯃꯌꯥꯝ ꯑꯁꯤ ꯀꯣꯛꯅꯕ ꯇꯥꯏꯕꯪꯄꯥꯟꯕ ꯑꯁꯤꯗ ꯏꯆꯥꯒ ꯑꯩꯒꯤ ꯅꯨꯄꯤꯒ ꯑꯃꯨꯛꯇ ꯍꯤꯡꯃꯤꯟꯅꯖꯈꯤꯒꯦ ꯑꯩꯕꯨ ꯑꯃꯨꯛꯇ ꯅꯨꯡꯁꯤꯕꯤꯌꯨꯅꯦ ꯃꯔꯨꯞ ꯑꯩꯕꯨ ꯑꯃꯨꯛꯇ ꯅꯨꯡꯁꯤꯕꯤꯌꯨ ꯃꯔꯨꯞ ꯑꯩ ꯇꯥꯏꯕꯪ ꯁꯦꯝꯕꯤꯕ ꯃꯄꯨꯃꯛꯇꯤ ꯅꯠꯇꯦ ꯑꯩꯅ ꯇꯧꯕ ꯉꯝꯗꯕ ꯃꯌꯥꯝ ꯑꯃꯁꯨ ꯂꯩꯔꯤ ꯏꯇꯥꯎꯗ ꯑꯩꯅ ꯍꯥꯏꯖꯈ꯭ꯔꯕꯗꯨꯅꯤ ꯏꯇꯥꯎꯒꯤ ꯍꯛꯆꯥꯡꯗꯤ ꯃꯥꯂꯦꯝꯁꯤꯗ ꯂꯩꯇ꯭ꯔꯦ ꯃꯔꯝ ꯑꯁꯤꯅ ꯏꯇꯥꯎ ꯍꯥꯟꯅꯒꯨꯝ ꯊꯔꯤꯛ ꯃꯃꯥ ꯃꯆꯥꯒ ꯂꯩꯃꯤꯟꯅꯕ ꯑꯣꯏꯊꯣꯛꯂꯔꯣꯏ ꯃꯔꯨꯞꯀꯤ ꯍꯥꯟꯅꯒꯤ ꯍꯛꯆꯥꯡꯗꯨꯗꯤ ꯐꯪꯂꯔꯣꯏ ꯃꯔꯝ ꯑꯁꯤꯅ ꯃꯥꯂꯦꯝ ꯇꯥꯏꯕꯪꯁꯤꯗ ꯍꯤꯡꯂꯤꯕ ꯊꯋꯥꯏ ꯄꯥꯟꯕ ꯑꯃꯒꯤ ꯍꯛꯆꯥꯡꯗ ꯆꯪꯁꯤꯟꯕꯤꯔꯣ ꯑꯗꯨꯒ ꯏꯆꯥꯅꯨꯄꯤꯒꯤ ꯃꯅꯥꯛꯇ ꯂꯩꯕꯤꯔꯣ ꯃꯗꯨꯕꯨ ꯑꯣꯏꯊꯣꯛꯄ ꯌꯥꯕ꯭ꯔꯥ ꯃꯔꯨꯞ ꯀꯔꯤꯒꯨꯝꯕ ꯃꯗꯨꯅ ꯑꯣꯏꯊꯣꯛꯄ ꯌꯥꯔꯕꯗꯤ ꯀꯔꯤꯁꯨ ꯀꯥꯏꯗꯦ ꯑꯩꯒꯤ ꯏꯆꯥꯒ ꯑꯩꯒꯤ ꯅꯨꯄꯤꯒ ꯃꯈꯣꯏ ꯑꯅꯤꯒꯤ ꯃꯅꯥꯛꯇ ꯂꯩꯖꯕꯕꯨ ꯐꯪꯖꯔꯕꯗꯤ ꯑꯩ ꯀꯔꯤꯁꯨ ꯑꯀꯥꯏꯕ ꯂꯩꯇꯦ ꯃꯔꯨꯞ ꯐꯔꯦ ꯑꯗꯨꯗꯤ ꯃꯁꯤꯗ ꯇꯥꯗꯨꯅ ꯂꯩꯔꯤꯕ ꯊꯦꯕ ꯑꯁꯤꯒꯤ ꯍꯛꯆꯥꯡꯗ ꯃꯔꯨꯞ ꯆꯪꯁꯤꯟꯕꯤꯔꯣ ꯑꯩ ꯃꯇꯦꯡ ꯄꯥꯡꯂꯒꯦ ꯀꯩꯃꯤ ꯑꯩꯅ ꯃꯔꯨꯞꯀꯤꯗꯃꯛ ꯃꯇꯦꯡ ꯄꯥꯡꯕ ꯉꯝꯕ ꯍꯥꯏꯕꯕꯨ ꯃꯁꯤ ꯃꯉꯥꯏꯔꯦ ꯍꯦ ꯇꯥꯏꯕꯪ ꯄꯥꯟꯕ ꯑꯁꯤꯕꯨ ꯁꯦꯝꯕꯤꯔꯤꯕ ꯃꯄꯨꯑꯣ ꯉꯁꯤꯗꯤ ꯅꯆꯥꯅ ꯏꯄꯥ ꯏꯕꯨꯡꯉꯣꯒꯤ ꯃꯐꯝꯗ ꯊꯧꯅꯤꯖꯔꯤ ꯊꯔꯤꯛ ꯃꯄꯥꯒꯤ ꯊꯋꯥꯏ ꯑꯁꯤ ꯃꯥꯡꯗ ꯎꯔꯤꯕ ꯊꯦꯕ ꯑꯁꯤꯗ ꯆꯪꯍꯟꯕꯤꯔꯣ Ima, tu yengo. Masigi thebase ngarang sikrabane. Hojik mo hinglaga lae. Ima, tu sigi thebase yam nungsiye. Yengo ne. Mase aikhoiga leminaning ba male. Tu. Change tu Ima.
ꯍꯣꯏꯅꯦ ꯊꯦꯕꯁꯦ ꯑꯣꯟꯊꯣꯛꯅꯁꯨ ꯅꯨꯡꯁꯤꯈ꯭ꯔꯦꯗ ꯃꯥꯅ ꯂꯩꯅꯤꯡꯂꯕꯅꯤꯅ ꯂꯩꯖꯔꯁꯅꯨ ꯍꯦ ꯀꯩꯃꯤ, ꯏꯅꯤꯡꯊꯧꯅ ꯅꯪꯒꯤ ꯅꯔꯥꯜ ꯉꯥꯛꯄꯤꯈ꯭ꯔꯕꯅꯤ. ꯅꯪ ꯍꯧꯖꯤꯛ ꯅꯅꯤꯡꯇꯝꯂꯕꯅꯤ. ꯇꯥꯏꯕꯪ ꯃꯥꯂꯦꯝꯗ ꯑꯃꯨꯛ ꯍꯟꯈ꯭ꯔꯣ. ꯀꯔꯤꯒꯤ ꯂꯩꯔꯩꯕꯥꯛ ꯑꯁꯤꯗ ꯀꯣꯏꯆꯠ ꯆꯠꯇꯨꯅ ꯂꯩꯔꯤꯕꯅꯣ? ꯍꯦ ꯑꯁꯤ ꯂꯩꯕꯥꯛꯀꯤ ꯁꯪꯂꯤꯡꯕ, ꯑꯩ ꯇꯥꯏꯕꯪ ꯃꯥꯂꯦꯝꯗ ꯑꯃꯨꯛ ꯍꯟꯅ ꯀꯨꯝꯕ ꯌꯥꯔꯔꯣꯏ. ꯂꯥꯏꯅꯤꯡꯊꯧ ꯏꯄꯥ ꯏꯕꯨꯡꯉꯣꯅ ꯄꯤꯕꯤꯔꯛꯄ ꯑꯩꯒꯤ ꯐꯤꯖꯣꯜꯗꯨꯅ ꯑꯩꯒꯤ ꯍꯛꯆꯥꯡ ꯄꯣꯂꯥꯡꯗ ꯍꯦꯛ ꯀꯨꯞꯁꯤꯟꯗ꯭ꯔꯤꯕ ꯃꯈꯩ ꯑꯩ ꯃꯥꯂꯦꯝꯗ ꯈꯣꯡꯗꯥꯕ ꯌꯥꯔꯔꯣꯏ. ꯑꯣ, ꯅꯪꯒ ꯂꯥꯏꯅꯤꯡꯊꯧ ꯁꯣꯔꯥꯔꯦꯟꯒ ꯌꯥꯅꯈꯤꯕ ꯑꯗꯨꯒꯨꯝꯕ ꯋꯥꯐꯝ ꯑꯃ ꯂꯩꯕꯔꯥ? ꯍꯦ ꯁꯪꯂꯤꯡꯕ, ꯀꯩꯃꯤ ꯑꯩꯗꯤ ꯊꯋꯥꯏ ꯑꯣꯏꯅ ꯂꯩꯕꯅꯤ. ꯇꯥꯏꯕꯪ ꯃꯥꯂꯦꯝꯗ ꯇꯥꯗꯨꯅ ꯂꯩꯔꯤꯕ ꯑꯁꯤꯅ ꯑꯩꯒꯤ ꯏꯅꯥꯎ ꯂꯣꯏꯈꯥꯒꯤ ꯍꯛꯆꯥꯡꯅꯤ. ꯂꯣꯏꯈꯥꯒꯤ ꯊꯋꯥꯏ ꯃꯍꯥꯛꯀꯤ ꯍꯛꯆꯥꯡꯗ ꯇꯨꯝꯗꯨꯅ ꯂꯩꯔꯤ. ꯀꯩꯃꯤ ꯑꯩꯒꯤ ꯊꯋꯥꯏꯒ ꯏꯅꯥꯎ ꯂꯣꯏꯈꯥꯒꯤ ꯊꯋꯥꯏꯒ ꯄꯨꯟꯁꯤꯟꯗꯨꯅ ꯂꯣꯏꯈꯥꯒꯤ ꯍꯛꯆꯥꯡꯗ ꯆꯪꯁꯤꯟꯒꯗꯕꯅꯤ. ꯃꯗꯨꯒꯤꯗꯃꯛ ꯂꯥꯏꯅꯤꯡꯊꯧ ꯏꯄꯥ ꯏꯕꯨꯡꯉꯣꯅ ꯄꯤꯕꯤꯔꯝꯕ ꯑꯩꯒꯤ ꯐꯤꯖꯣꯜꯗꯨꯅ ꯏꯅꯥꯎ ꯂꯣꯏꯈꯥꯒꯤ ꯍꯛꯆꯥꯡꯗ ꯀꯨꯞꯁꯤꯟꯕ ꯃꯊꯧ ꯇꯥꯏ. ꯃꯗꯨ ꯅꯠꯇ꯭ꯔꯤꯕ ꯐꯥꯎꯕꯗꯤ ꯑꯩꯒꯤ ꯊꯋꯥꯏꯅ ꯂꯣꯏꯈꯥꯒꯤ ꯍꯛꯆꯥꯡꯗ ꯆꯪꯁꯤꯟꯕ ꯉꯝꯂꯣꯏ. ꯑꯗꯨ ꯑꯣꯏꯔꯕꯗꯤ ꯂꯥꯏꯅꯤꯡꯊꯧꯅ ꯄꯤꯔꯝꯕ ꯐꯤꯖꯣꯜ ꯑꯗꯨꯗꯤ ꯀꯔꯥꯏꯗ ꯆꯠꯈ꯭ꯔꯕ? ꯐꯤꯖꯣꯜ ꯑꯗꯨ ꯍꯧꯖꯤꯛ ꯊꯤꯕ ꯐꯪꯗꯔꯦ. ꯃꯔꯝ ꯑꯁꯤꯅꯅꯤ ꯑꯩꯅ ꯂꯥꯏꯔꯩꯕꯥꯛ ꯑꯁꯤꯗ ꯀꯣꯏꯆꯠ ꯆꯠꯇꯨꯅ ꯂꯩꯔꯤꯕꯁꯦ.